ꯌꯥꯝꯗ꯭ꯔꯕꯗ ꯆꯌꯣꯜ ꯈꯨꯗꯤꯡꯒꯤ ꯑꯃꯨꯛꯂꯛ ꯉꯥ ꯆꯥꯕꯅ ꯑꯜꯖꯤꯃꯔꯁ ꯗꯤꯖꯤꯖꯀꯤ ꯔꯤꯁꯛ ꯍꯟꯊꯍꯜꯂꯤ ꯍꯥꯏꯕ ꯍꯟꯗꯛꯇ ꯅꯧꯅ ꯊꯤꯖꯤꯟꯕꯗꯒꯤ ꯈꯪꯂꯦ꯫ ꯃꯔꯨꯑꯣꯏꯅ ꯁꯃꯨꯗ꯭ꯔꯒꯤ ꯉꯥ ꯆꯥꯒꯗꯕꯅꯤ ꯍꯥꯏꯔꯤ꯫ ꯉꯥꯗ ꯌꯥꯎꯕ ꯑꯣꯃꯦꯒꯥ 3 ꯐꯦꯇꯤ ꯑꯦꯁꯤꯗꯅ ꯕ꯭ꯔꯦꯟ ꯐꯍꯟꯕꯒ ꯂꯣꯏꯅꯅ ꯑꯜꯖꯤꯃꯔꯁ ꯗꯤꯖꯤꯖ ꯑꯃꯁꯨꯡ ꯑꯇꯩ ꯗꯤꯃꯦꯟꯁꯤꯌꯥ ꯃꯈꯜꯁꯤꯡꯗꯒꯤ ꯉꯥꯛꯊꯣꯛꯏ꯫ ꯑꯗꯨꯕꯨ ꯉꯥꯗ ꯌꯥꯎꯕ ꯃꯥꯔꯀꯔꯤꯅ ꯃꯤꯑꯣꯏꯕꯗ ꯑꯀꯥꯏꯕ ꯊꯣꯛꯍꯜꯂꯛꯀꯗ꯭ꯔꯥ ꯍꯥꯏꯕꯒꯤ ꯃꯇꯥꯡꯗ ꯅꯨꯡꯅꯥꯡꯕ ꯄꯣꯛꯄꯗꯒꯤ ꯍꯤꯔꯝꯁꯤꯗ ꯃꯈꯥ ꯇꯥꯅ ꯊꯤꯖꯤꯟꯈꯤ꯫ ꯑꯅꯧꯕ ꯁ꯭ꯇꯗꯤꯒꯤ ꯔꯤꯄꯣꯔꯠ ꯃꯇꯨꯡ ꯏꯟꯅ, ꯃꯥꯔꯀ꯭ꯌꯨꯔꯤ ꯌꯥꯎꯔꯕꯁꯨ ꯌꯥꯎꯗ꯭ꯔꯕꯁꯨ ꯉꯥ ꯆꯥꯕꯅ ꯕ꯭ꯔꯦꯟꯒꯤ ꯃꯊꯧ ꯍꯦꯟꯒꯠꯍꯜꯂꯤ ꯍꯥꯏꯕ ꯈꯪꯂꯛꯈꯤ꯫ ꯔꯁ ꯌꯨꯅꯤꯚꯔꯁꯤꯇꯤ ꯃꯦꯗꯤꯀꯦꯜ ꯁꯦꯟꯇꯔꯗ Nutrition and Nutritional Epidemiology Director ꯑꯣꯏꯅ ꯂꯩꯕ ꯃꯥꯔꯊꯥ ꯀ꯭ꯂꯦꯌꯔ ꯃꯦꯔꯤꯁꯅ ꯍꯥꯏꯈꯤ, ꯁꯃꯨꯗ꯭ꯔꯒꯤ ꯉꯥꯗ ꯌꯥꯎꯕ ꯑꯣꯃꯦꯒꯥ 3 ꯐꯦꯇꯤ ꯑꯦꯁꯤꯗ ꯑꯃꯁꯨꯡ ꯃꯥꯔꯀ꯭ꯌꯨꯔꯤꯅ ꯆꯤꯀꯥꯒꯣꯒꯤ ꯑꯍꯜ ꯑꯣꯏꯔꯕ ꯃꯤꯑꯣꯏꯁꯤꯡꯗ ꯀꯔꯤ ꯀꯥꯟꯅꯕ ꯄꯤꯕꯒꯦ ꯍꯥꯏꯕꯗꯨ ꯈꯪꯗꯣꯛꯅꯕ ꯍꯣꯠꯅꯈꯤ꯫ ꯀꯨꯝꯖꯥ 1997ꯇꯒꯤ ꯍꯧꯔꯒ ꯃꯤꯑꯣꯏ 286ꯅ ꯅꯨꯃꯤꯠ ꯈꯨꯗꯤꯡꯒꯤ ꯆꯥꯔꯤꯕ ꯆꯤꯟꯖꯥꯛ ꯌꯦꯡꯁꯤꯜꯂꯝꯃꯤ꯫ ꯑꯍꯜ ꯑꯣꯏꯔꯕ ꯃꯤꯑꯣꯏꯁꯤꯡ ꯑꯗꯨꯅ ꯁꯤꯔꯕ ꯃꯇꯨꯡꯗ ꯕ꯭ꯔꯦꯟ ꯈꯥꯏꯗꯣꯛꯇꯨꯅ ꯌꯦꯡꯕꯗ ꯃꯥꯔꯀ꯭ꯌꯨꯔꯤꯒꯤ ꯆꯥꯡ ꯋꯥꯡꯅ ꯌꯥꯎꯔꯝꯕ ꯊꯦꯡꯅꯔꯕꯁꯨ, ꯕ꯭ꯔꯦꯟꯒꯤ ꯃꯑꯣꯡ ꯃꯇꯧꯗꯗꯤ ꯊꯣꯏꯗꯣꯛꯄ ꯑꯃꯥꯡ ꯑꯇꯥ ꯑꯃꯠꯇ ꯊꯣꯛꯂꯝꯗꯦ꯫ ꯃꯥꯔꯊꯥ ꯀ꯭ꯂꯦꯌꯔ ꯃꯦꯔꯤꯁꯅ ꯍꯥꯏꯈꯤ, ꯃꯥꯔꯀ꯭ꯌꯨꯔꯤ ꯌꯥꯎꯔꯕꯁꯨ ꯌꯥꯎꯗ꯭ꯔꯕꯁꯨ ꯉꯥ ꯆꯥꯕꯅ ꯕ꯭ꯔꯦꯟ ꯐꯍꯜꯂꯤ ꯍꯥꯏꯕ ꯆꯞ ꯆꯥꯅ ꯈꯪꯂꯦ꯫ ꯃꯤꯑꯣꯏꯕꯅ ꯑꯍꯜ ꯑꯣꯏꯁꯤꯜꯂꯛꯄꯒ ꯏꯔꯣꯏꯅꯅ ꯕ꯭ꯔꯦꯟꯗ ꯌꯥꯎꯕ DHA ꯀꯧꯕ ꯃꯣꯂꯤꯀ꯭ꯌꯨꯜ ꯑꯃ ꯇꯞꯅ ꯇꯞꯅ ꯃꯌꯦꯡ ꯇꯥꯔꯛꯏ꯫ ꯃꯁꯤꯅ ꯃꯔꯝ ꯑꯣꯏꯗꯨꯅ ꯕ꯭ꯔꯦꯟꯒꯤ ꯃꯊꯧ ꯍꯟꯊꯔꯛꯏ꯫ ꯑꯗꯨꯕꯨ ꯆꯥꯡ ꯅꯥꯏꯅ ꯉꯥ ꯆꯥꯕ ꯇꯥꯔꯕꯗꯤ ꯈꯨꯗꯣꯡꯆꯥꯗꯕ ꯑꯁꯤꯗꯒꯤ ꯉꯥꯛꯊꯣꯛꯄ ꯉꯝꯃꯤ꯫ ꯖꯤꯟ ꯈꯦꯠꯅꯕꯒꯤ ꯃꯇꯨꯡ ꯏꯟꯅ ꯃꯤꯄꯨꯝ ꯈꯨꯗꯤꯡꯃꯛ ꯑꯃꯒ ꯑꯃꯒ ꯃꯥꯟꯅꯗꯦ꯫ APOE4 ꯀꯧꯕ ꯖꯤꯟ ꯃꯈꯜ ꯑꯃ ꯌꯥꯎꯕ ꯃꯤꯑꯣꯏꯁꯤꯡꯒꯤ ꯕ꯭ꯔꯦꯟꯗꯒꯤ ꯈꯣꯡꯖꯦꯜ ꯌꯥꯡꯅ DHA molecule ꯃꯁꯤꯡ ꯍꯟꯊꯈꯤꯕ ꯃꯔꯝꯅ ꯑꯍꯜ ꯑꯣꯏꯔꯛꯂꯕ ꯃꯇꯝꯗ ꯋꯥꯈꯜ ꯆꯣꯏꯔꯛꯏ꯫ ꯑꯗꯨꯕꯨ ꯆꯥꯡ ꯅꯥꯏꯅ ꯉꯥ ꯆꯥꯔꯕꯗꯤ ꯑꯋꯥꯠꯄ DHA ꯃꯣꯂꯤꯀ꯭ꯌꯨꯜꯁꯤꯡ ꯃꯦꯟꯈꯠꯄ ꯃꯔꯝꯅ ꯕ꯭ꯔꯦꯟꯒꯤ ꯃꯊꯧ ꯅꯤꯡꯊꯤꯅ ꯄꯥꯡꯊꯣꯛꯍꯜꯂꯤ꯫ ꯑꯇꯣꯞꯄ ꯔꯤꯄꯣꯔꯠ ꯑꯃꯅ ꯍꯥꯏꯈꯤ, ꯉꯥꯗ ꯌꯥꯎꯕ ꯐꯦꯇꯤ ꯑꯦꯁꯤꯗꯅ ꯑꯜꯖꯤꯃꯔꯁ ꯗꯤꯖꯤꯖ ꯉꯥꯛꯊꯣꯛꯄꯒꯤ ꯃꯊꯛꯇ ꯚꯦꯁꯀ꯭ꯌꯨꯂꯔ ꯗꯤꯃꯦꯟꯁꯤꯌꯥꯁꯨ ꯉꯥꯛꯊꯣꯛꯏ꯫ ꯏ ꯎꯇꯣꯡ ꯐꯨꯟꯈꯤꯕꯗꯒꯤ ꯕ꯭ꯔꯦꯟꯗ ꯑꯣꯛꯁꯤꯖꯦꯟ ꯃꯔꯥꯡ ꯀꯥꯏꯅ ꯌꯧꯍꯟꯕ ꯉꯝꯗꯕꯗꯒꯤ ꯚꯦꯁꯀ꯭ꯌꯨꯂꯔ ꯗꯤꯃꯦꯟꯁꯤꯌꯥ ꯑꯣꯏꯔꯛꯄꯅꯤ꯫ ꯆꯥꯡ ꯅꯥꯏꯅ ꯉꯥ ꯆꯥꯔꯕꯗꯤ ꯈꯨꯗꯣꯡꯆꯥꯗꯕ ꯑꯁꯤꯗꯒꯤ ꯉꯥꯛꯊꯣꯛꯄ ꯉꯝꯃꯤ꯫ ꯊꯣꯡꯗꯨꯅ ꯆꯥꯕꯒꯤ ꯃꯍꯨꯠꯇ ꯐꯨꯠꯂꯒ ꯅꯠꯇ꯭ꯔꯒꯅ ꯌꯥꯏꯊꯣꯛꯂꯒ ꯆꯥꯕꯅ ꯐꯕ ꯍꯦꯜꯂꯤ ꯍꯥꯏꯅ ꯌꯨꯅꯤꯚꯔꯁꯤꯇꯤ ꯑꯣꯐ ꯄꯤꯠꯁꯕꯔꯒꯇ ꯑꯜꯖꯤꯃꯔꯁ ꯗꯤꯖꯤꯖ ꯔꯤꯁꯔꯆ ꯁꯦꯟꯇꯔꯒꯤ ꯑꯦꯁꯣꯁꯤꯌꯦꯠ ꯗꯤꯔꯦꯛꯇꯔꯁꯨ ꯑꯣꯏꯕ ꯁꯥꯏꯀꯥꯇ꯭ꯔꯤꯒꯤ ꯄ꯭ꯔꯣꯐꯦꯁꯔ ꯖꯦꯝꯁ T ꯕꯦꯀꯔꯅ ꯐꯣꯡꯗꯣꯛꯈꯤ꯫ ꯉꯥꯗ ꯃꯥꯔꯀ꯭ꯌꯨꯔꯤ ꯌꯥꯎꯕꯒꯤ ꯃꯇꯥꯡꯗ ꯃꯍꯥꯛꯅ ꯍꯥꯏꯈꯤ, ꯃꯥꯔꯀ꯭ꯌꯨꯔꯤ ꯌꯥꯎꯕ ꯉꯥ ꯆꯥꯔꯕꯁꯨ ꯊꯣꯏꯅ ꯑꯀꯥꯏꯕ ꯂꯩꯇꯦ꯫ ꯃꯤꯑꯣꯏ ꯈꯔꯗ ꯃꯥꯔꯀ꯭ꯌꯨꯔꯤꯅ ꯆꯤꯛꯄ ꯅꯥꯕ ꯐꯥꯎꯍꯜꯂꯕꯁꯨ, ꯃꯄꯨꯡ ꯐꯥꯅ ꯌꯦꯡꯕꯗꯗꯤ ꯈꯨꯗꯣꯡꯊꯤꯅꯤꯡꯉꯥꯏ ꯑꯣꯏꯗꯦ꯫ ꯃꯔꯝ ꯑꯗꯨꯅ ꯌꯥꯝꯗ꯭ꯔꯕꯗ ꯆꯌꯣꯜ ꯈꯨꯗꯤꯡꯒꯤ ꯑꯃꯨꯛꯂꯛꯇꯤ ꯉꯥ ꯆꯥꯒꯗꯕꯅꯤ꯫ ꯁꯃꯨꯗ꯭ꯔꯗ ꯂꯩꯕ ꯉꯥ ꯆꯥꯔꯒ ꯑꯃꯨꯛꯀ ꯍꯦꯟꯅ ꯀꯥꯟꯅꯕ ꯐꯪꯏ꯫ ꯑꯃꯔꯣꯝꯗ, ꯔꯁ ꯌꯨꯅꯤꯚꯔꯁꯤꯇꯤ ꯃꯦꯗꯤꯀꯦꯜ ꯁꯦꯟꯇꯔꯒꯤ ꯃꯥꯔꯊꯥ ꯀ꯭ꯂꯦꯌꯔ ꯃꯦꯔꯤꯁꯅ ꯍꯥꯏꯈꯤ, ꯃꯤꯄꯨꯝ ꯈꯨꯗꯤꯡꯃꯛ ꯑꯍꯜ ꯑꯣꯏꯔꯒ ꯋꯥꯈꯜ ꯁꯣꯏꯕꯒꯤ ꯈꯨꯗꯣꯡꯆꯥꯗꯕ ꯃꯥꯌꯣꯛꯅꯗꯦ꯫ ꯀꯅꯥꯒꯨꯝꯕ ꯈꯔꯅ ꯈꯨꯗꯣꯡꯆꯥꯗꯕ ꯑꯁꯤ ꯃꯥꯌꯣꯛꯅꯕ ꯇꯥꯔꯕꯁꯨ, ꯃꯤꯑꯣꯏ ꯈꯔꯗꯗꯤ ꯆꯍꯤ ꯐꯅ ꯌꯥꯝꯂꯕꯁꯨ ꯋꯥꯈꯜ ꯅꯤꯡꯊꯤꯅ ꯈꯟꯕ ꯉꯝꯃꯤ꯫ ꯄꯨꯝꯅꯃꯛ ꯑꯁꯤ ꯃꯤ ꯃꯤꯒꯤ ꯆꯥꯛꯆꯥ ꯌꯨꯊꯛ ꯑꯃꯗꯤ ꯄꯨꯟꯁꯤ ꯃꯍꯤꯡ ꯈꯦꯠꯅꯕꯗꯒꯤ ꯑꯣꯏꯍꯜꯂꯛꯄꯅꯤ꯫ ꯁ꯭ꯇꯗꯤꯒꯤ ꯔꯤꯄꯣꯔꯠ ꯑꯁꯤ Journal of the American Medical Associationꯗ ꯍꯟꯗꯛꯇ ꯐꯣꯡꯂꯛꯈꯤꯕꯅꯤ꯫ ꯔꯤꯄꯣꯔꯠ ꯑꯗꯨꯅ ꯍꯥꯏꯈꯤ, ꯄꯨꯟꯁꯤꯗ ꯉꯥ ꯆꯥꯗꯕ ꯅꯠꯇ꯭ꯔꯒ ꯑꯍꯜ ꯑꯣꯏꯔꯛꯂꯒ ꯉꯥ ꯆꯥꯗꯕ ꯃꯤꯑꯣꯏ ꯀꯌꯥꯃꯔꯨꯝ ꯂꯩ꯫ ꯍꯥꯏꯔꯤꯕ ꯃꯤꯑꯣꯏꯁꯤꯡ ꯑꯗꯨ ꯕ꯭ꯔꯦꯟꯒꯤ ꯃꯊꯧ ꯍꯟꯊꯔꯛꯇꯨꯅ ꯋꯥꯈꯜ ꯆꯣꯏꯔꯛꯄ ꯌꯥꯕꯒꯤ ꯔꯤꯁꯛ ꯋꯥꯡꯅ ꯂꯩ꯫ ꯆꯥꯡ ꯅꯥꯏꯅ ꯉꯥ ꯆꯥꯕꯅ ꯕ꯭ꯔꯦꯟꯗ ꯀꯥꯟꯅꯕ ꯄꯤꯔꯤꯕꯁꯤ ꯑꯣꯃꯦꯒꯥ 3 ꯐꯦꯇꯤ ꯑꯦꯁꯤꯗ ꯌꯥꯎꯕꯅꯅꯤ꯫ ꯁꯃꯨꯗ꯭ꯔꯒꯤ ꯉꯥ ꯃꯈꯜ ꯑꯌꯥꯝꯕꯗ ꯐꯦꯇꯤ ꯑꯦꯁꯤꯗ ꯑꯁꯤ ꯆꯥꯡ ꯋꯥꯡꯅ ꯌꯥꯎꯏ꯫ ꯔꯤꯁꯔꯆꯔꯁꯤꯡꯅ ꯍꯥꯏꯈꯤ, ꯀꯨꯝꯖꯥ 2004 ꯑꯃꯗꯤ ꯀꯨꯝꯖꯥ 2013ꯒꯤ ꯃꯔꯛꯇ ꯁꯤꯈꯤꯕ ꯆꯤꯀꯥꯒꯣꯒꯤ ꯃꯤꯑꯣꯏ 296ꯀꯤ ꯕ꯭ꯔꯦꯟ ꯈꯥꯏꯗꯣꯛꯇꯨꯅ ꯌꯦꯡꯕꯗ, ꯆꯥꯡ ꯅꯥꯏꯅ ꯉꯥ ꯆꯥꯔꯛꯄ ꯃꯤꯑꯣꯏꯁꯤꯡꯒꯤ ꯕ꯭ꯔꯦꯟꯒꯤ ꯐꯤꯕꯝ ꯐꯅ ꯂꯩꯔꯝꯕ ꯊꯦꯡꯅꯈꯤ꯫ ꯉꯥ ꯆꯥꯗꯕ ꯃꯤꯑꯣꯏꯁꯤꯡꯗꯤ ꯕ꯭ꯔꯦꯟꯒꯤ ꯃꯊꯧ ꯍꯟꯊꯔꯛꯄꯒ ꯂꯣꯏꯅꯅ ꯍꯥꯔꯠꯀꯤ ꯐꯤꯕꯝꯁꯨ ꯁꯣꯛꯆꯤꯜꯂꯛꯏ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫